ꯑꯍꯥꯟꯕꯗ ꯃꯔꯨꯑꯣꯏꯕ ꯄꯥꯎ꯫ 12ꯁꯨꯕ ꯃꯅꯤꯄꯨꯔ ꯂꯦꯖꯤꯁꯂꯦꯇꯤꯚ ꯑꯦꯁꯦꯝꯕ꯭ꯂꯤꯒꯤ ꯇꯔꯦꯠꯁꯨꯕ ꯃꯤꯐꯝ ꯃꯊꯪ ꯊꯥꯒꯤ ꯐꯦꯕ꯭ꯔꯨꯋꯥꯔꯤ 10ꯗꯒꯤ ꯐꯝꯕ ꯍꯧꯔꯒꯅꯤ꯫ ꯀꯥꯡꯄꯣꯛꯄꯤ ꯗꯤꯁꯇ꯭ꯔꯤꯛꯀꯤ ꯂꯨꯡꯖꯥꯡ ꯚꯤꯂꯦꯖꯗ ꯂꯝ ꯑꯦꯀꯔ 35ꯔꯣꯝꯗ ꯊꯥꯔꯝꯕ ꯄꯣꯄꯤ ꯄꯥꯝꯕꯤꯁꯤꯡ ꯁꯦꯀ꯭ꯌꯨꯔꯤꯇꯤ ꯐꯣꯔꯁꯅ ꯌꯥꯟꯊꯠꯈꯤꯕꯗ ꯆꯤꯐ ꯃꯤꯅꯤꯁꯇꯔ ꯑꯦꯟ ꯕꯤꯔꯦꯟꯅ ꯊꯥꯒꯠꯄ ꯐꯣꯡꯗꯣꯔꯛꯂꯤ꯫ 15ꯁꯨꯕ ꯅꯦꯁꯅꯦꯜ ꯚꯣꯇꯔꯁ ꯗꯦ ꯊꯧꯔꯝ ꯉꯁꯤ ꯂꯩꯕꯥꯛ ꯁꯤꯟꯕ ꯊꯨꯡꯅ ꯄꯥꯡꯊꯣꯛꯅꯔꯤ꯫ ꯃꯅꯤꯄꯨꯔꯗꯁꯨ ꯉꯁꯤ ꯄꯥꯡꯊꯣꯛꯀꯅꯤ꯫ ꯑꯃꯗꯤ ꯁ꯭ꯇꯦꯠ ꯑꯁꯤꯒꯤ ꯃꯐꯝꯁꯤꯡꯗ ꯁꯦꯀ꯭ꯌꯨꯔꯤꯇꯤ ꯐꯣꯔꯁꯅ ꯑꯦꯔꯤꯌꯥ ꯗꯣꯃꯤꯅꯦꯁꯟ ꯑꯃꯗꯤ ꯊꯤꯕ ꯍꯨꯝꯕꯒꯤ ꯊꯕꯛ ꯂꯦꯞꯇꯅ ꯆꯠꯊꯔꯤ꯫ ꯈꯨꯠꯂꯥꯏ ꯀꯌꯥ ꯐꯥꯒꯠꯄ ꯉꯝꯈ꯭ꯔꯦ꯫ ꯄꯣꯄꯤ ꯄꯥꯝꯕꯤ ꯌꯥꯟꯊꯠꯄ ꯂꯦꯞꯇ꯭ꯔꯤ꯫ ꯈꯨꯔꯨꯝꯖꯔꯤ꯫ ꯃꯃꯤ ꯇꯤꯚꯤꯒꯤ ꯃꯅꯤꯄꯨꯔꯤ ꯄꯥꯎ ꯃꯤꯠꯌꯦꯡ ꯇꯥꯕꯤꯔꯤꯕꯁꯤꯡꯕꯨ ꯔꯥꯃꯥꯅꯟꯗ ꯃꯥꯏꯕꯝꯅ ꯇꯔꯥꯝꯅ ꯑꯣꯛꯆꯔꯤ꯫ ꯄꯥꯎ ꯁꯟꯗꯣꯛꯅ ꯄꯤꯖꯔꯤ꯫ 12ꯁꯨꯕ ꯃꯅꯤꯄꯨꯔ ꯂꯦꯖꯤꯁꯂꯦꯇꯤꯚ ꯑꯦꯁꯦꯝꯕ꯭ꯂꯤꯒꯤ ꯇꯔꯦꯠꯁꯨꯕ ꯃꯤꯐꯝ ꯃꯊꯪ ꯊꯥꯒꯤ ꯐꯦꯕ꯭ꯔꯨꯋꯥꯔꯤ 10ꯗꯒꯤ ꯐꯝꯕ ꯍꯧꯔꯒꯅꯤ ꯍꯥꯏꯔꯤ꯫ ꯃꯁꯤꯒꯤ ꯃꯇꯥꯡꯗ ꯉꯔꯥꯡ ꯒꯕꯔꯅꯔ ꯑꯖꯣꯏ ꯀꯨꯃꯥꯔ ꯚꯜꯂꯥꯅ ꯆꯦꯔꯣꯜ ꯑꯃ ꯊꯣꯛꯈ꯭ꯔꯦ꯫ ꯒꯕꯔꯅꯔꯅ ꯑꯦꯁꯦꯝꯕ꯭ꯂꯤ ꯃꯤꯐꯝ ꯄꯥꯡꯊꯣꯛꯅꯅꯕꯒꯤꯗꯃꯛ ꯁꯃꯣꯟ ꯇꯧꯈ꯭ꯔꯤꯕ ꯑꯁꯤ ꯊꯥ ꯑꯁꯤꯒꯤ 21ꯒꯤ ꯅꯨꯃꯤꯗꯥꯡ ꯋꯥꯏꯔꯝ ꯄꯨꯡ 6ꯂꯣꯝ ꯇꯥꯔꯛꯄ ꯑꯗꯨꯋꯥꯏꯗ ꯔꯥꯖ ꯚꯕꯟꯗ ꯆꯤꯐ ꯃꯤꯅꯤꯁꯇꯔ ꯑꯦꯟ ꯕꯤꯔꯦꯟ ꯀꯧꯗꯨꯅ ꯎꯅꯔꯒ ꯁ꯭ꯇꯦꯠ ꯀꯦꯕꯤꯅꯦꯠ ꯃꯤꯐꯝ ꯄꯥꯡꯊꯣꯛꯇꯨꯅ ꯑꯦꯁꯦꯝꯕ꯭ꯂꯤ ꯁꯦꯁꯟ ꯀꯧꯅꯅꯕꯒꯤ ꯋꯥꯔꯦꯞ ꯂꯧꯅꯅꯕ ꯄꯥꯎꯇꯥꯛ ꯄꯤꯔꯛꯂꯕ ꯃꯇꯨꯡ, ꯊꯥ ꯑꯁꯤꯒꯤ 22ꯗ ꯆꯤꯐ ꯃꯤꯅꯤꯁꯇꯔ ꯑꯦꯟ ꯕꯤꯔꯦꯟꯅ ꯆꯦꯌꯔ ꯂꯧꯗꯨꯅ ꯇꯃꯦꯡꯂꯣꯡ ꯗꯤꯁꯇ꯭ꯔꯤꯛ ꯍꯦꯗꯀ꯭ꯋꯥꯔꯇꯔꯗ ꯄꯥꯡꯊꯣꯛꯈꯤꯕ ꯀꯦꯕꯤꯅꯦꯠ ꯃꯤꯐꯝꯅ ꯂꯧꯕ ꯋꯥꯔꯦꯞꯀꯤ ꯃꯇꯨꯡ ꯏꯟꯅ ꯁꯦꯁꯟ ꯑꯁꯤ ꯁꯃꯣꯟ ꯇꯧꯈꯤꯕꯅꯤ꯫ ꯀꯦꯕꯤꯅꯦꯠꯅ ꯂꯧꯕ ꯋꯥꯔꯦꯞ ꯑꯗꯨ ꯒꯕꯔꯅꯔꯗ ꯂꯥꯟꯈꯠꯂꯕ ꯃꯇꯨꯡꯗ ꯉꯔꯥꯡ ꯒꯕꯔꯅꯔꯅ ꯃꯉꯣꯟꯗ ꯀꯟꯁꯇꯤꯇ꯭ꯌꯨꯁꯟꯒꯤ ꯑꯥꯔꯇꯤꯀꯜ 174ꯒꯤ ꯀ꯭ꯂꯣꯖ 1 ꯄꯤꯕ ꯄꯥꯋꯔ ꯃꯇꯨꯡ ꯏꯟꯅ 12ꯁꯨꯕ ꯃꯅꯤꯄꯨꯔ ꯂꯦꯖꯤꯁꯂꯦꯇꯤꯚ ꯑꯦꯁꯦꯝꯕ꯭ꯂꯤꯒꯤ ꯇꯔꯦꯠꯁꯨꯕ ꯁꯦꯁꯟ ꯃꯊꯪ ꯊꯥꯒꯤ 10ꯒꯤ ꯑꯌꯨꯛ ꯄꯨꯡ 11ꯗꯒꯤ ꯍꯧꯅꯅꯕ ꯁꯃꯣꯟ ꯊꯣꯛꯈꯤꯕꯅꯤ꯫ ꯒꯕꯔꯅꯔꯅ ꯁꯦꯁꯟ ꯑꯁꯤ ꯁꯃꯣꯟ ꯇꯧꯈꯤꯕꯒꯤ ꯑꯣꯔꯗꯔ ꯑꯗꯨ ꯃꯅꯤꯄꯨꯔ ꯂꯦꯖꯤꯁꯂꯦꯇꯤꯚ ꯑꯦꯁꯦꯝꯕ꯭ꯂꯤ ꯁꯦꯀ꯭ꯔꯦꯇꯔꯤꯒꯤ ꯃꯥꯏꯀꯩꯗꯒꯤ ꯅꯣꯇꯤꯐꯤꯀꯦꯁꯟ ꯑꯣꯏꯅ ꯊꯣꯛꯂꯛꯈꯤꯕꯅꯤ ꯍꯥꯏꯔꯤ꯫ ꯀꯥꯡꯄꯣꯛꯄꯤ ꯗꯤꯁꯇ꯭ꯔꯤꯛꯀꯤ ꯁꯩꯀꯨꯜ ꯄꯨꯂꯤꯁ ꯁ꯭ꯇꯦꯁꯟꯒꯤ ꯃꯅꯨꯡ ꯆꯟꯅ ꯂꯩꯕ ꯂꯨꯡꯖꯥꯡ ꯚꯤꯂꯦꯖꯗ ꯂꯝ ꯑꯦꯀꯔ 35 ꯔꯣꯝ ꯄꯥꯛ ꯆꯥꯎꯕꯗ ꯃꯐꯝꯗ ꯊꯥꯔꯝꯕ ꯄꯣꯄꯤ ꯄꯥꯝꯕꯤꯁꯤꯡ ꯁꯦꯀ꯭ꯌꯨꯔꯤꯇꯤ ꯐꯣꯔꯁꯅ ꯌꯥꯟꯊꯠꯈꯤꯕꯗ ꯆꯤꯐ ꯃꯤꯅꯤꯁꯇꯔ ꯑꯦꯟ ꯕꯤꯔꯦꯟꯅ ꯊꯥꯒꯠꯄ ꯐꯣꯡꯗꯣꯔꯛꯂꯤ꯫ ꯁꯣꯁꯤꯌꯦꯜ ꯃꯦꯗꯤꯌꯥꯗ ꯊꯥꯒꯠꯂꯛꯄ ꯄꯣꯁꯠ ꯑꯃꯗ ꯆꯤꯐ ꯃꯤꯅꯤꯁꯇꯔꯅ ꯍꯥꯏ, ꯗ꯭ꯔꯒ ꯐ꯭ꯔꯤ ꯃꯅꯤꯄꯨꯔ ꯑꯃ ꯑꯣꯏꯍꯟꯅꯕ ꯍꯣꯠꯅꯕꯗ ꯁ꯭ꯇꯦꯠ ꯑꯁꯤꯒꯤ ꯁ꯭ꯇꯦꯛꯍꯣꯜꯗꯔꯁꯤꯡ ꯑꯃꯗꯤ ꯃꯤꯌꯥꯝꯅ ꯑꯆꯧꯕ ꯊꯧꯗꯥꯡ ꯂꯧꯗꯨꯅ ꯂꯥꯛꯂꯤ꯫ ꯃꯇꯨꯡꯗꯁꯨ ꯑꯁꯤꯒꯨꯝꯕ ꯁꯃꯥꯖ ꯑꯁꯤꯕꯨ ꯃꯥꯡꯍꯟꯅꯅꯕ ꯍꯣꯠꯅꯔꯤꯕꯁꯤꯡꯒꯤ ꯃꯥꯌꯣꯛꯇ ꯑꯩꯈꯣꯏ ꯄꯨꯟꯅ ꯂꯩꯃꯤꯟꯅꯕꯒꯤ ꯇꯉꯥꯏ ꯐꯗꯕꯁꯨ ꯂꯩꯔꯤ꯫ ꯆꯤꯐ ꯃꯤꯅꯤꯁꯇꯔꯅ ꯄꯣꯄꯤ ꯄꯥꯝꯕꯤꯁꯤꯡ ꯌꯥꯟꯊꯠꯇꯨꯅ ꯃꯥꯡꯍꯟꯈꯤꯕꯗ ꯑꯆꯧꯕ ꯊꯧꯗꯥꯡ ꯂꯧꯈꯤꯕ ꯀꯥꯡꯄꯣꯛꯄꯤ ꯄꯨꯂꯤꯁ, CRPF, forest department ꯑꯃꯗꯤ ꯗꯤꯁꯇ꯭ꯔꯤꯛ ꯑꯗꯨꯒꯤ ꯑꯦꯛꯖꯤꯀ꯭ꯌꯨꯇꯤꯚ ꯃꯦꯖꯤꯁꯇ꯭ꯔꯦꯠꯄꯨꯁꯨ ꯊꯥꯒꯠꯄ ꯐꯣꯡꯗꯣꯔꯛꯂꯤ꯫ 15ꯁꯨꯕ ꯅꯦꯁꯅꯦꯜ ꯚꯣꯇꯔꯁ ꯗꯦ ꯊꯧꯔꯝ ꯉꯁꯤ ꯂꯩꯕꯥꯛ ꯁꯤꯟꯕ ꯊꯨꯡꯅ ꯄꯥꯡꯊꯣꯛꯅꯔꯤ꯫ "Nothing like voting, I vote for sure" ꯍꯥꯏꯕ ꯍꯤꯔꯝꯗ ꯄꯥꯡꯊꯣꯛꯄ ꯄꯥꯂꯣꯟ ꯊꯧꯔꯝ ꯑꯁꯤ ꯃꯅꯤꯄꯨꯔꯗꯁꯨ ꯁ꯭ꯇꯦꯠꯀꯤ ꯊꯥꯛꯀꯤ ꯑꯣꯏꯅ ꯏꯝꯐꯥꯜ ꯂꯝꯐꯦꯜꯄꯥꯠꯇ ꯂꯩꯕ ꯆꯤꯐ ꯏꯂꯦꯛꯇꯣꯔꯦꯜ ꯑꯣꯐꯤꯁꯔ ꯃꯅꯤꯄꯨꯔ ꯑꯣꯐꯤꯁꯇ ꯄꯥꯡꯊꯣꯛꯀꯅꯤ꯫ ꯄꯥꯂꯣꯟ ꯊꯧꯔꯝ ꯑꯁꯤꯒ ꯃꯔꯤ ꯂꯩꯅꯅ ꯄꯥꯡꯊꯣꯛꯈꯤꯕ ꯑꯣꯟꯂꯥꯏꯟꯗ ꯑꯦꯁꯦ ꯏꯕ ꯆꯥꯡꯗꯝꯅꯕꯗ ꯃꯀꯣꯛ ꯃꯊꯪ ꯇꯥꯈ꯭ꯔꯕ ꯃꯍꯩꯔꯣꯏꯁꯤꯡꯗ ꯃꯅꯥ ꯃꯊꯨꯝꯁꯤꯡꯁꯨ ꯉꯁꯤ ꯌꯦꯟꯊꯣꯛꯀꯅꯤ ꯍꯥꯏꯔꯤ꯫ ꯆꯥꯡꯗꯝꯅꯕ ꯑꯁꯤꯗ ꯑꯍꯥꯟꯕ ꯃꯅꯥ ꯐꯪꯈ꯭ꯔꯕ ꯃꯍꯩꯔꯣꯏ ꯅꯣꯡꯃꯩꯀꯥꯄꯝ ꯑꯥꯔꯇꯤꯔꯣꯏ ꯆꯅꯨꯅ ꯇꯥꯈꯤ꯫ ꯑꯅꯤꯁꯨꯕ ꯑꯃꯁꯨꯡ ꯑꯍꯨꯝꯁꯨꯕꯅ ꯏꯉꯨꯗꯝ ꯃꯟꯗꯥ ꯗꯦꯕꯤ ꯑꯃꯗꯤ ꯃꯌꯥꯡꯂꯝꯕꯝ ꯕꯤꯀꯥꯁ ꯆꯟꯗ꯭ꯔꯅ ꯇꯥꯈꯤ꯫ ꯃꯁꯤꯒꯤ ꯃꯊꯛꯇ ꯀꯟꯁꯣꯂꯦꯁꯟ ꯄ꯭ꯔꯥꯏꯖ ꯇꯔꯦꯠ ꯑꯃꯁꯨ ꯄꯤꯒꯅꯤ ꯍꯥꯏꯔꯤ꯫ ꯁ꯭ꯇꯦꯠ ꯑꯁꯤꯒꯤ ꯆꯤꯡ ꯑꯃꯁꯨꯡ ꯇꯝꯄꯥꯛꯀꯤ ꯃꯐꯝꯁꯤꯡꯗ ꯁꯦꯀ꯭ꯌꯨꯔꯤꯇꯤ ꯐꯣꯔꯁꯅ ꯑꯦꯔꯤꯌꯥ ꯗꯣꯃꯤꯅꯦꯁꯟ ꯑꯃꯗꯤ ꯊꯤꯕ ꯍꯨꯝꯕꯒꯤ ꯊꯕꯛ ꯂꯦꯞꯇꯅ ꯆꯠꯊꯔꯤ꯫ ꯏꯝꯐꯥꯜ ꯏꯁ ꯗꯤꯁꯇ꯭ꯔꯤꯛꯀꯤ ꯍꯩꯉꯥꯡ ꯄꯨꯂꯤꯁ ꯁ꯭ꯇꯦꯁꯟꯒꯤ ꯃꯅꯨꯡ ꯆꯟꯅ ꯂꯩꯕ ꯑꯋꯥꯡ ꯄꯣꯠꯁꯪꯕꯝ ꯆꯤꯡꯗ ꯁꯦꯀ꯭ꯌꯨꯔꯤꯇꯤ ꯐꯣꯔꯁꯅ ꯊꯤꯕ ꯍꯨꯝꯕꯒꯤ ꯊꯕꯛ ꯆꯠꯊꯕꯗ ꯌꯥꯝꯂꯕ ꯈꯨꯠꯂꯥꯏ ꯀꯌꯥ ꯐꯥꯒꯠꯄ ꯉꯝꯈ꯭ꯔꯦ꯫ ꯐꯥꯒꯠꯂꯕ ꯈꯨꯠꯂꯥꯏꯁꯤꯡ ꯑꯗꯨꯗꯤ ꯃꯦꯒꯥꯖꯤꯟ ꯌꯥꯎꯔꯕ SLR rifle ꯑꯃ, ꯃꯦꯒꯥꯖꯤꯟ ꯌꯥꯎꯗꯕ SMG ꯀꯥꯔꯕꯥꯏꯟ ꯑꯃ, ꯃꯦꯒꯥꯖꯤꯟ ꯌꯥꯎꯕ ꯃꯦꯗ ꯏꯟ USA mark ꯇꯧꯕ .32ꯒꯤ ꯄꯤꯁꯇꯣꯜ ꯑꯃ, 51 mm ꯃꯣꯔꯇꯥꯔ ꯀꯟꯇ꯭ꯔꯤ ꯃꯦꯗ ꯑꯅꯤ, .32ꯒꯤ ꯀꯥꯞꯄ ꯌꯥꯔꯤꯕ ꯃꯔꯨ ꯑꯅꯤ, ꯗꯤꯇꯣꯅꯦꯇꯔ ꯌꯥꯎꯗꯕ 36 ꯍꯦꯟ ꯒ꯭ꯔꯦꯅꯦꯗ ꯑꯃ, ꯒ꯭ꯔꯦꯅꯦꯗ 80 ꯃꯥꯔꯛ 1 ꯑꯃ, ꯁ꯭ꯃꯣꯛ ꯁꯦꯜ 50 ꯑꯃ ꯑꯃꯗꯤ ꯋꯥꯌꯔꯂꯦꯁ ꯔꯦꯗꯤꯑꯣ ꯁꯦꯠ ꯕꯥꯎꯐꯦꯡ ꯑꯃꯅꯤ ꯍꯥꯏꯔꯤ꯫ ꯑꯃꯔꯣꯝꯗ ꯀꯥꯡꯄꯣꯛꯄꯤ ꯗꯤꯁꯇ꯭ꯔꯤꯛꯀꯤ ꯁꯥꯏꯀꯨꯜ ꯄꯨꯂꯤꯁ ꯁ꯭ꯇꯦꯁꯟꯒꯤ ꯃꯅꯨꯡ ꯆꯟꯅ ꯂꯩꯕ ꯂꯣꯡꯖꯥꯡ ꯚꯤꯂꯦꯖꯗ ꯑꯈꯟꯅꯕ ꯑꯣꯄꯔꯦꯁꯟ ꯑꯃ ꯆꯠꯊꯕꯗ ꯂꯝ ꯑꯦꯀꯔ 35 ꯔꯣꯝ ꯄꯥꯛ ꯆꯥꯎꯕ ꯃꯐꯝꯗ ꯊꯥꯔꯝꯕ ꯄꯣꯄꯤ ꯄꯥꯝꯕꯤꯁꯤꯡ ꯁꯦꯀ꯭ꯌꯨꯔꯤꯇꯤ ꯐꯣꯔꯁꯅ ꯌꯥꯟꯊꯠꯇꯨꯅ ꯃꯥꯡꯍꯟꯈ꯭ꯔꯦ ꯍꯥꯏꯔꯤ꯫ ꯄꯨꯂꯤꯁꯀꯤ ꯀꯟꯇ꯭ꯔꯣꯜ ꯔꯨꯝꯗꯒꯤ ꯊꯥꯗꯣꯔꯛꯄ ꯆꯦꯔꯣꯜ ꯑꯃꯒꯤ ꯃꯇꯨꯡ ꯏꯟꯅ, ꯋꯥꯔ ꯑꯣꯟ ꯗ꯭ꯔꯒꯁꯀꯤ ꯃꯅꯨꯡ ꯆꯟꯅ ꯆꯠꯊꯔꯛꯄ ꯑꯣꯄꯔꯦꯁꯟ ꯑꯗꯨꯗ ꯃꯅꯤꯄꯨꯔ ꯄꯨꯂꯤꯁ, CRPF, forest department ꯑꯃꯗꯤ ꯑꯦꯛꯖꯤꯀ꯭ꯌꯨꯇꯤꯚ ꯃꯦꯖꯤꯁꯇ꯭ꯔꯦꯠꯀꯤ ꯑꯄꯨꯟꯕ ꯇꯤꯝ ꯑꯃꯅ ꯍꯥꯏꯔꯤꯕ ꯄꯣꯄꯤ ꯄꯥꯝꯕꯤꯁꯤꯡ ꯑꯗꯨ ꯌꯥꯟꯊꯠꯈꯤꯕꯅꯤ ꯍꯥꯏꯔꯤ꯫ ꯃꯈꯥ ꯇꯥꯕ ꯏꯟꯚꯦꯁꯇꯤꯒꯦꯁꯟꯒꯤꯗꯃꯛ ꯀꯦꯁ ꯑꯃ ꯔꯦꯖꯤꯁꯇꯔ ꯇꯧꯈ꯭ꯔꯦ ꯍꯥꯏꯔꯤ꯫ ꯗ꯭ꯔꯒꯀꯤ ꯈꯨꯗꯣꯡꯊꯤꯕ ꯊꯦꯡꯅꯕꯗ ꯑꯣꯄꯔꯦꯁꯟꯁꯤꯡ ꯑꯁꯤ ꯌꯥꯝꯅ ꯃꯔꯨ ꯑꯣꯏ ꯑꯃꯁꯨꯡ ꯍꯣꯠꯅꯔꯤꯕꯁꯤꯡ ꯑꯁꯤ ꯂꯦꯞꯄ ꯂꯩꯇꯅ ꯋꯥꯁꯛ ꯂꯧꯗꯨꯅ ꯃꯈꯥ ꯆꯠꯊꯈꯤꯒꯅꯤ ꯍꯥꯏꯔꯤ꯫ ꯁ꯭ꯇꯦꯠ ꯍꯥꯏꯋꯦ ꯂꯝꯕꯤꯒꯤ ꯁꯔꯨꯛ ꯑꯃ ꯑꯣꯏꯔꯤꯕ welcome two ꯀꯨꯝꯕꯤꯗꯒꯤ ꯋꯥꯉꯨ ꯊꯣꯡꯈꯣꯡ ꯐꯥꯎꯕꯒꯤ ꯂꯝꯕꯤ ꯅꯧꯅ ꯄꯥꯛꯊꯣꯛ ꯆꯥꯎꯊꯣꯛꯅ ꯁꯦꯝꯅꯅꯕ ꯊꯧꯔꯥꯡ ꯂꯩꯔꯦ ꯍꯥꯏꯅ MLA S ꯄ꯭ꯔꯦꯝꯆꯟꯗ꯭ꯔꯅ ꯐꯣꯡꯗꯣꯛꯈ꯭ꯔꯦ꯫ ꯋꯥꯐꯝ ꯑꯁꯤ BJP ꯀꯨꯝꯕꯤ ꯃꯟꯗꯜꯅ ꯁꯤꯟꯗꯨꯅ ꯀꯨꯝꯕꯤ ꯀꯦꯟꯗ꯭ꯔꯒꯤ ꯃꯅꯨꯡ ꯆꯟꯅ ꯂꯩꯕ ꯋꯥꯉꯨ ꯅꯥꯎꯗꯈꯣꯡ ꯄꯣꯂꯤꯡ ꯁ꯭ꯇꯦꯁꯟ 29/29ꯒꯤ ꯄ꯭ꯔꯖꯥ ꯃꯤꯌꯥꯝꯒ ꯂꯣꯏꯅꯅ ꯆꯥꯎꯈꯠ ꯊꯧꯔꯥꯡꯒꯤ ꯊꯕꯛ ꯊꯧꯔꯝꯁꯤꯡ ꯌꯥꯎꯅ ꯄ꯭ꯔꯖꯥ ꯃꯤꯌꯥꯝꯅ ꯇꯧꯍꯟꯅꯤꯡꯕ ꯊꯕꯛꯁꯤꯡꯒꯤ ꯃꯇꯥꯡ ꯌꯥꯎꯅ MLAꯅ ꯀꯦꯟꯗ꯭ꯔ ꯑꯁꯤꯗ ꯇꯧꯔꯛꯂꯤꯕ ꯊꯕꯛꯁꯤꯡꯗ ꯑꯄꯦꯟꯕ ꯄꯣꯛꯂꯛꯄꯗꯒꯤ MLA S ꯄ꯭ꯔꯦꯝꯆꯟꯗ꯭ꯔꯒ ꯄꯨꯟꯅ ꯆꯠꯃꯤꯟꯅꯔꯒꯅꯤ ꯍꯥꯏꯅ ꯏꯃꯨꯡ 28ꯒꯤ ꯄꯨꯟꯅ ꯃꯤꯑꯣꯏ 224 BJPꯒꯤ ꯂꯦꯡꯌꯥꯟ ꯌꯥꯟꯕꯒꯤ ꯊꯧꯔꯝꯗ ꯐꯣꯡꯗꯣꯛꯈꯤꯕꯅꯤ꯫ MLAꯅ ꯃꯈꯥ ꯇꯥꯔꯗꯨꯅ ꯍꯥꯏꯈꯤꯕꯗ, ꯃꯣꯏꯔꯥꯡ ꯀꯨꯝꯕꯤ ꯋꯥꯉꯨ ꯂꯝꯕꯤ ꯄꯔꯤꯡ ꯑꯁꯤ ꯅꯧꯅ ꯁꯦꯝꯂꯛꯄꯗ ꯁꯣꯔꯣꯛꯀꯤ ꯅꯥꯛ ꯌꯦꯠꯇ ꯂꯩꯔꯤꯕ ꯄ꯭ꯔꯖꯥ ꯃꯤꯌꯥꯝꯅ ꯂꯝꯕꯤ ꯃꯌꯥꯏꯗꯒꯤ 35 ꯐꯤꯠꯃꯨꯛ ꯍꯟꯗꯣꯛꯂꯒ ꯄ꯭ꯔꯖꯥ ꯃꯤꯌꯥꯝꯅ ꯄꯨꯟꯅ ꯌꯨꯝ ꯀꯩ ꯁꯥꯅꯤꯡꯂꯕꯁꯨ ꯃꯤꯌꯥꯝꯒꯤ ꯑꯃꯗꯤ ꯏꯁꯥꯒꯤ ꯂꯝꯕꯤ ꯑꯣꯏꯒꯗꯧꯔꯤꯕꯅꯤ ꯍꯥꯏꯅ ꯈꯟꯕꯤꯗꯨꯅ ꯄ꯭ꯔꯖꯥ ꯃꯤꯌꯥꯝꯗ ꯑꯄꯤꯜ ꯇꯧꯔꯗꯨꯅ ꯀꯨꯝꯕꯤ ꯎꯌꯨꯡꯃꯈꯣꯡ ꯃꯤꯅꯤ ꯗꯥꯝ ꯑꯃꯁꯨꯡ ꯍꯥꯟꯅ ꯅꯧꯅ ꯁꯦꯝꯖꯤꯟꯕ ꯂꯣꯏꯗꯨꯅ ꯂꯧꯕꯨꯛꯇ ꯏꯁꯤꯡ ꯊꯥꯕ ꯍꯧꯔꯦ꯫ ꯍꯧꯖꯤꯛ ꯏꯁꯤꯡ ꯌꯧꯕ ꯉꯝꯗꯕ ꯋꯥꯉꯨ ꯅꯥꯎꯗꯈꯣꯡ ꯑꯃꯗꯤ ꯑꯇꯩ ꯃꯐꯝꯁꯤꯡꯗ ꯏꯁꯤꯡ ꯌꯧꯅꯅꯕ ꯂꯩꯀꯥꯏ ꯂꯩꯀꯥꯏꯒꯤ ꯄ꯭ꯔꯖꯥ ꯃꯤꯌꯥꯝꯅ ꯀꯦꯅꯦꯜ ꯇꯧꯔꯛꯄꯗ ꯂꯝꯒꯤ ꯃꯇꯥꯡ ꯆꯌꯦꯠꯅꯕ ꯂꯩꯕ ꯌꯥꯎꯔꯒꯁꯨ ꯄꯨꯟꯅ ꯐꯝꯃꯤꯟꯅꯗꯨꯅ ꯏꯁꯤꯡ ꯐꯪꯍꯟꯅꯅꯕ ꯍꯣꯠꯅꯕꯗ ꯃꯤꯌꯥꯝꯅ ꯑꯃꯠꯇ ꯑꯣꯏꯅ ꯍꯧꯖꯤꯛ ꯑꯃꯗꯤ ꯇꯨꯡꯒꯤ ꯃꯤꯔꯣꯜꯒꯤꯗꯃꯛꯇꯅꯤ ꯈꯟꯃꯤꯟꯅꯁꯤ꯫ ꯍꯧꯖꯤꯛ ꯀꯦꯅꯦꯜ ꯇꯧꯅꯅꯕ ꯃꯦꯆꯤꯟꯁꯨ ꯊꯥꯔꯛꯇꯨꯅ ꯂꯩꯔꯦ ꯍꯥꯏꯈꯤ꯫ ꯊꯧꯔꯝ ꯑꯗꯨꯗ ꯀꯨꯝꯕꯤ ꯀꯦꯟꯗ꯭ꯔꯒꯤ MLA S Premchandra, BJP ꯀꯨꯝꯕꯤ ꯃꯟꯗꯜꯒꯤ ꯄ꯭ꯔꯁꯤꯗꯦꯟꯠ ꯁꯦꯔꯥꯝ ꯑꯉꯧꯁꯅꯥ, ꯁꯦꯀ꯭ꯔꯦꯇꯔꯤ W ꯊꯣꯏꯕ, ꯋꯥꯉꯨ ꯇꯦꯔꯥꯈꯣꯡ ꯒ꯭ꯔꯥꯝ ꯄꯟꯆꯥꯌꯠꯀꯤ ꯑꯦꯗꯃꯤꯅꯤꯁꯇ꯭ꯔꯦꯇꯤꯚ ꯀꯃꯤꯇꯤꯒꯤ ꯆꯤꯌꯔꯃꯦꯟ P Baleshwar, social worker ꯏꯊꯥꯏ ꯏꯕꯣꯕꯤ ꯑꯃꯗꯤ ꯑꯇꯩ ꯃꯔꯨꯑꯣꯏꯕ ꯃꯤꯑꯣꯏ ꯀꯌꯥꯁꯨ ꯁꯔꯨꯛ ꯌꯥꯈꯤ꯫ Welcome two ꯋꯥꯉꯨ ꯐꯥꯎꯕꯒꯤ꯫ ꯁꯤ ꯃꯣꯏꯔꯥꯡꯒ ꯁꯝꯅꯕꯅꯤꯅ ꯁ꯭ꯇꯦꯠ ꯍꯥꯏꯋꯦꯅꯤꯅ ꯑꯩꯈꯣꯏ ꯃꯁꯥꯒꯤ ꯐꯟꯗꯤ ꯂꯩ꯫ ꯂꯩꯕꯁꯤ ꯑꯩꯈꯣꯏ ꯄꯥꯛꯊꯣꯛꯄ ꯆꯥꯎꯊꯣꯛꯄꯒꯤ ꯌꯥꯎꯗꯕꯅ ꯃꯔꯝ ꯑꯣꯏꯔꯒ ꯑꯩꯈꯣꯏ ꯐꯟ ꯁꯦꯝꯃꯒ ꯑꯩꯅ ꯍꯦꯛ ꯚꯣꯠ ꯀꯥꯔꯛꯄ ꯁꯦꯝ ꯑꯩ ꯂꯥꯎꯊꯣꯛꯆꯔꯗꯨꯅꯤ꯫ ꯂꯩꯔꯕꯅꯤ ꯐꯟꯗꯤ꯫ ꯑꯗꯣ ꯍꯧꯖꯤꯛꯁꯦ ꯂꯩꯕꯥꯛꯀꯤ ꯏꯔꯥꯡꯁꯨ ꯈꯔ ꯐꯔꯕꯅꯤꯅ ꯁꯣꯏꯗꯅ ꯄꯥꯛꯊꯣꯛꯅꯕ ꯍꯣꯠꯅꯔꯛꯄꯗ ꯁꯣꯔꯣꯛ ꯃꯌꯥꯏꯗꯒꯤ ꯐꯨꯠ 30, 35 ꯑꯣꯟꯊꯣꯛꯑꯒ ꯃꯗꯨꯒꯤ ꯃꯅꯨꯡꯗ ꯁꯥꯕꯤꯅꯕ ꯑꯩ ꯃꯁꯤꯃꯇꯪꯒ ꯃꯌꯥꯝꯗ ꯑꯄꯤꯜ ꯇꯧꯖꯔꯤ꯫ ꯈꯨꯒꯥ ꯔꯤꯚꯔꯗ ꯆꯦꯜꯂꯛꯏꯕꯁꯤꯡꯁꯤ ꯌꯥꯝꯅ ꯆꯥꯎꯕ ꯏꯁꯤꯡ, ꯍꯧꯖꯤꯛꯁꯦ ꯌꯥꯝ ꯆꯥꯎꯅ ꯏꯁꯤꯡ ꯆꯦꯜꯂꯤꯕꯅꯤ꯫ ꯑꯗꯨꯕꯨ ꯐꯤꯠ 4-5 ꯋꯥꯡ, 5-6 ꯋꯥꯡꯅ ꯊꯤꯡꯒꯠꯂꯛꯄꯅꯤꯅ, ꯐꯤꯠ 6 ꯋꯥꯡꯅ ꯊꯤꯡꯒꯠꯂꯛꯄꯅꯤꯅ ꯍꯦꯛꯇ ꯊꯟꯕ ꯌꯥꯗꯕ꯫ ꯑꯗꯨꯅ ꯍꯧꯖꯤꯛꯁꯦ ꯉꯁꯤ ꯅꯨꯃꯤꯗꯥꯡꯗ ꯁꯣꯏꯗꯅ ꯑꯩꯈꯣꯏ ꯁꯥꯕꯟ ꯌꯧꯔꯛꯀꯅꯤ꯫ ꯑꯩꯈꯣꯏ ꯁꯥꯕꯟꯒꯤ ꯑꯦꯔꯤꯌꯥ, ꯑꯩꯈꯣꯏ ꯏꯕꯥꯏ ꯑꯣꯅꯔꯦꯕꯜ ꯄ꯭ꯔꯙꯥꯟꯒꯤ ꯖꯒꯥ꯫ ꯑꯗꯨꯅ ꯅꯥꯎꯗꯒꯣꯡꯒꯤ ꯃꯇꯦꯛ ꯌꯧꯗꯕꯁꯦ ꯑꯩꯅ ꯁꯨꯝ ꯈꯟꯕꯗ, ꯇꯥꯕꯗ ꯂꯝꯒꯤ ꯃꯇꯥꯡꯅꯤ ꯍꯥꯏ꯫ ꯑꯗꯣ ꯉꯁꯤ ꯏꯃꯥ ꯏꯕꯦꯜ ꯃꯌꯥꯝꯁꯨ ꯌꯥꯎꯔꯦ, ꯅꯥꯎꯗꯒꯣꯡꯒꯤ ꯍꯩꯊꯣꯏ ꯁꯤꯡꯊꯣꯏ ꯃꯌꯥꯝꯁꯨ ꯌꯥꯎꯔꯦ꯫ ꯂꯝꯗꯣ ꯀꯗꯥꯏꯗ ꯁꯣꯏꯔꯤꯅꯣ ꯌꯦꯡꯉꯒ ꯏꯁꯤꯡꯁꯦ ꯈꯨꯒꯥ ꯇꯨꯔꯦꯟꯒꯤ ꯏꯁꯤꯡꯅꯤ꯫ ꯑꯩꯈꯣꯏ ꯁꯤꯗꯤ ꯌꯧꯍꯟꯅꯤꯡꯉꯥꯏꯒꯤ ꯂꯝꯗꯨꯕꯨ ꯄꯤꯔꯗꯤ, ꯃꯦꯆꯤꯅꯔꯤꯁꯤ ꯍꯧꯖꯤꯛ ꯑꯩꯈꯣꯏ ꯑꯣꯅꯔꯦꯕꯜ ꯄ꯭ꯔꯙꯥꯟꯒꯤ ꯃꯅꯥꯛꯇ ꯂꯩꯔꯝꯈꯤꯅꯤ꯫ ꯑꯗꯨ ꯂꯝꯗꯨ ꯃꯦꯆꯤꯟꯁꯤ ꯂꯩꯔꯤꯉꯩꯗ ꯁꯦꯝꯍꯧꯔꯁꯤ ꯍꯥꯏꯕꯁꯤꯒ ꯃꯌꯥꯝꯗ ꯑꯩ ꯊꯝꯖꯔꯤ꯫ ꯃꯅꯤꯄꯨꯔꯒꯤ ꯆꯤꯡ ꯑꯃꯁꯨꯡ ꯇꯝꯄꯥꯛꯀꯤ ꯃꯐꯝꯁꯤꯡꯗ ꯁꯦꯀ꯭ꯌꯨꯔꯤꯇꯤ ꯐꯣꯔꯁꯅ ꯑꯦꯔꯤꯌꯥ ꯗꯣꯃꯤꯅꯦꯁꯟ ꯑꯃꯗꯤ ꯊꯤꯕ ꯍꯨꯝꯕꯒꯤ ꯊꯕꯛ ꯂꯦꯞꯇꯅ ꯆꯠꯊꯔꯤ꯫ ꯃꯅꯤꯄꯨꯔ ꯄꯨꯂꯤꯁꯀꯤ ꯀꯟꯇ꯭ꯔꯣꯜ ꯔꯨꯝꯅ ꯊꯥꯗꯣꯔꯛꯄ ꯆꯦꯔꯣꯜ ꯑꯃꯒꯤ ꯃꯇꯨꯡ ꯏꯟꯅ, ꯅꯦꯁꯅꯦꯜ ꯍꯥꯏꯋꯦ 2 ꯏꯝꯐꯥꯜ ꯗꯤꯃꯥꯄꯨꯔ ꯂꯝꯕꯤ ꯑꯃꯗꯤ ꯅꯦꯁꯅꯦꯜ ꯍꯥꯏꯋꯦ 37 ꯏꯝꯐꯥꯜ ꯖꯤꯔꯤꯕꯥꯝ ꯂꯝꯕꯤꯗ ꯂꯝꯗꯝ ꯑꯁꯤꯒꯤ ꯇꯉꯥꯏ ꯐꯗꯅ ꯅꯣꯡꯃꯗ ꯆꯪꯗ꯭ꯔꯕ ꯌꯥꯗ꯭ꯔꯕ ꯄꯣꯠ ꯆꯩ ꯄꯨꯗꯨꯅ ꯂꯥꯛꯄ ꯒꯥꯔꯤ 342 ꯑꯃꯗꯤ 276 ꯍꯥꯏꯔꯤꯕ ꯂꯝꯕꯤ ꯑꯁꯤꯗ ꯑꯄꯟꯕ ꯌꯥꯎꯗꯅ ꯄꯨꯁꯤꯜꯂꯛꯈ꯭ꯔꯦ꯫ ꯃꯈꯥ ꯇꯥꯅ ꯄꯣꯠ ꯆꯩ ꯄꯨꯁꯤꯜꯂꯛꯄꯗ ꯈꯨꯗꯣꯡꯊꯤꯕ ꯊꯣꯛꯇꯅꯕꯒꯤꯗꯃꯛ ꯆꯤꯡꯅꯅꯤꯡꯉꯥꯏ ꯑꯣꯏꯕ ꯃꯐꯝꯁꯤꯡꯗ ꯁꯦꯀ꯭ꯌꯨꯔꯤꯇꯤ ꯐꯣꯔꯁꯅ ꯅꯥꯀꯥ ꯑꯀꯟꯕ ꯆꯦꯛꯁꯤꯟ ꯊꯧꯔꯥꯡ ꯂꯧꯈꯠꯂꯤ꯫ ꯃꯅꯤꯄꯨꯔꯒꯤ ꯗꯤꯁꯇ꯭ꯔꯤꯛ ꯄꯨꯝꯅꯃꯛꯇ ꯄꯥꯝꯗꯕ ꯊꯧꯗꯣꯛ ꯊꯣꯛꯇꯅꯕꯒꯤꯗꯃꯛ ꯆꯤꯡ ꯑꯃꯁꯨꯡ ꯇꯝꯗ ꯄꯨꯟꯅ ꯆꯦꯛ ꯄꯣꯏꯟꯠ 109 ꯍꯥꯡꯗꯨꯅ ꯑꯆꯠ ꯑꯋꯣꯛꯁꯤꯡ ꯆꯦꯛ ꯇꯧꯕꯒꯤ ꯊꯕꯛ ꯆꯠꯊꯈ꯭ꯔꯦ ꯍꯥꯏꯔꯤ꯫ ꯄ꯭ꯔꯥꯏꯝ ꯃꯤꯅꯤꯁꯇꯔ ꯅꯔꯦꯟꯗ꯭ꯔ ꯃꯣꯗꯤꯅ ꯃꯅꯤꯄꯨꯔꯗ ꯂꯥꯛꯄꯤꯅꯅꯕ CPIꯅ ꯒꯕꯔꯅꯔꯗ ꯇꯛꯁꯤꯟꯈ꯭ꯔꯦ꯫ ꯉꯔꯥꯡ ꯑꯌꯨꯛ CPIꯒꯤ ꯃꯤꯍꯨꯠ ꯃꯉꯥꯒꯤ ꯗꯦꯂꯤꯒꯦꯁꯟ ꯑꯃꯅ ꯔꯥꯖ ꯚꯕꯟꯗ ꯒꯕꯔꯅꯔ ꯑꯖꯌ ꯀꯨꯃꯥꯔ ꯚꯜꯂꯥꯒ ꯎꯅꯗꯨꯅ ꯃꯅꯤꯄꯨꯔꯒꯤ ꯂꯥꯟꯒꯤ ꯋꯥꯔꯣꯏꯁꯤꯟ ꯄꯨꯔꯛꯅꯅꯕꯒꯤꯗꯃꯛ ꯄ꯭ꯔꯥꯏꯝ ꯃꯤꯅꯤꯁꯇꯔ ꯅꯔꯦꯟꯗ꯭ꯔ ꯃꯣꯗꯤꯕꯨ ꯁ꯭ꯇꯦꯠ ꯑꯁꯤꯗ ꯑꯊꯨꯕ ꯃꯇꯝꯗ ꯂꯥꯛꯄꯤꯅꯅꯕ ꯄꯥꯎꯖꯦꯜ ꯄꯤꯕꯤꯌꯨ ꯍꯥꯏꯗꯨꯅ ꯇꯛꯁꯤꯟꯈ꯭ꯔꯦ ꯍꯥꯏꯔꯤ꯫ CPIꯒꯤ ꯃꯤꯍꯨꯠꯁꯤꯡ ꯑꯗꯨꯅ ꯁꯛꯅꯥꯏꯔꯕ ꯄꯣꯂꯤꯇꯤꯁꯤꯌꯟ ꯗꯥꯛꯇꯔ M ꯅꯥꯔꯥ, ꯄꯥꯔꯇꯤꯒꯤ ꯁ꯭ꯇꯦꯠ ꯁꯦꯀ꯭ꯔꯦꯇꯔꯤ L ꯊꯣꯏꯔꯦꯜ, assistant secretary M Jaikumar Luwang, ꯍꯥꯟꯅꯒꯤ ꯁꯦꯀ꯭ꯔꯦꯇꯔꯤ L ꯁꯣꯇꯤꯟ ꯀꯨꯃꯥꯔ ꯑꯃꯁꯨꯡ ꯑꯦꯁꯤꯁꯇꯦꯟꯠ ꯁꯦꯀ꯭ꯔꯦꯇꯔꯤ N ꯁꯤꯡꯍꯖꯤꯠ ꯌꯥꯎꯈꯤ꯫ ꯃꯤꯍꯨꯠ ꯀꯥꯡꯕꯨ ꯑꯁꯤꯅ ꯒꯕꯔꯅꯔꯗ ꯗꯤꯃꯥꯟ ꯇꯔꯨꯛ ꯌꯥꯎꯕ ꯃꯦꯃꯣꯔꯦꯟꯗꯝ ꯑꯃꯁꯨ ꯄꯤꯁꯤꯟꯈꯤꯕꯒ ꯂꯣꯏꯅꯅ ꯗꯥꯛꯇꯔ M ꯅꯥꯔꯥꯅ ꯃꯅꯤꯄꯨꯔꯗ ꯃꯤꯑꯣꯏ ꯀꯌꯥ ꯁꯤꯔꯤꯕ, ꯌꯨꯝ ꯂꯤꯁꯤꯡ ꯀꯌꯥ ꯃꯩ ꯊꯥꯈ꯭ꯔꯕ, ꯑꯗꯨꯒ ꯍꯧꯖꯤꯛꯁꯨ ꯃꯤꯑꯣꯏ 60,000 ꯍꯦꯟꯕꯅ ꯂꯥꯟꯖꯦꯟꯅꯔꯕꯁꯨ ꯄ꯭ꯔꯥꯏꯝ ꯃꯤꯅꯤꯁꯇꯔ ꯅꯔꯦꯟꯗ꯭ꯔ ꯃꯣꯗꯤꯅ ꯄꯨꯛꯅꯤꯡ ꯆꯪꯕꯤꯗ꯭ꯔꯦ ꯍꯥꯏꯗꯨꯅ ꯅꯨꯡꯉꯥꯏꯇꯕ ꯐꯣꯡꯗꯣꯛꯈꯤ꯫ ꯃꯔꯝ ꯑꯗꯨꯅ ꯃꯅꯤꯄꯨꯔꯒꯤ ꯋꯥꯊꯣꯛ ꯑꯁꯤ ꯋꯥꯔꯣꯏꯁꯤꯟ ꯄꯨꯔꯛꯅꯅꯕ ꯄꯣꯂꯤꯇꯤꯀꯦꯜ ꯁꯣꯂꯨꯁꯟ ꯑꯃ ꯄꯨꯔꯛꯅꯅꯕꯒꯤꯗꯃꯛ CPIꯒꯤ ꯃꯥꯏꯀꯩꯗꯒꯤ ꯄ꯭ꯔꯥꯏꯝ ꯃꯤꯅꯤꯁꯇꯔꯒꯤ ꯑꯣꯐꯤꯁ ꯌꯧꯍꯟꯕꯤꯌꯨ ꯍꯥꯏꯅꯁꯨ ꯇꯛꯁꯤꯜꯂꯝꯈꯤ ꯍꯥꯏꯔꯤ꯫ ꯉꯔꯥꯡ ꯄꯤꯁꯤꯟꯈꯤꯕ ꯃꯦꯃꯣꯔꯦꯟꯗꯝ ꯑꯗꯨꯗ ꯄꯟꯈꯤꯕ ꯋꯥꯐꯝꯁꯤꯡꯗꯤ ꯃꯅꯤꯄꯨꯔꯒꯤ ꯇꯦꯔꯤꯇꯣꯔꯤꯌꯦꯜ ꯏꯟꯇꯤꯒ꯭ꯔꯤꯇꯤ ꯇꯦꯛꯇ ꯀꯥꯏꯗꯅ ꯊꯝꯕ, ꯋꯥꯊꯣꯛ ꯑꯁꯤꯒꯤ ꯄꯣꯂꯤꯇꯤꯀꯦꯜ ꯁꯣꯂꯨꯁꯟ ꯄꯨꯔꯛꯄ, ꯃꯅꯤꯄꯨꯔꯗ ꯏꯪ ꯇꯞꯄ ꯍꯟꯖꯤꯜꯍꯟꯕ, ꯂꯥꯟꯖꯦꯟꯅꯔꯤꯕꯁꯤꯡꯕꯨ ꯃꯁꯥꯒꯤ ꯃꯌꯨꯝꯗ ꯍꯟꯖꯤꯜꯍꯟꯅꯕ ꯊꯕꯛ ꯄꯥꯏꯈꯠꯄ, ꯍꯥꯏꯋꯦ ꯄ꯭ꯔꯣꯇꯦꯛꯁꯟ ꯐꯣꯔꯁ ꯈꯨꯗꯛꯇꯒꯤ ꯊꯝꯗꯨꯅ ꯐ꯭ꯔꯤ ꯐ꯭ꯂꯣ ꯑꯣꯏꯍꯟꯕ ꯑꯃꯁꯨꯡ ꯋꯥꯊꯣꯛ ꯑꯁꯤꯒꯤ ꯆꯩꯊꯦꯡ ꯅꯪꯂꯕ ꯃꯅꯤꯄꯨꯔ ꯃꯤꯌꯥꯝꯒꯤꯗꯃꯛ ꯑꯈꯟꯅꯕ ꯄꯦꯀꯦꯖ ꯑꯃ ꯈꯨꯗꯛꯇ ꯄꯤꯕꯤꯌꯨ ꯍꯥꯏꯕꯁꯤꯅꯤ꯫ ꯒꯕꯔꯅꯔ ꯎꯅꯗꯨꯅ ꯁꯥꯈꯤꯕꯗ ꯃꯤꯍꯨꯠꯁꯤꯡꯒꯤ ꯃꯥꯏꯀꯩꯗꯒꯤ ꯃꯤꯌꯥꯝꯅ ꯃꯥꯌꯣꯛꯅꯔꯤꯕ ꯑꯋꯥꯕꯁꯤꯡ ꯄꯥꯎꯗꯝꯈꯤꯕꯒ ꯂꯣꯏꯅꯅ CPIꯒꯤ ꯃꯥꯏꯀꯩꯗꯒꯤ ꯋꯥꯊꯣꯛ ꯑꯁꯤ ꯍꯧꯔꯛꯄꯗꯒꯤ ꯁꯦꯚ ꯃꯅꯤꯄꯨꯔ ꯑꯃꯗꯤ ꯁꯦꯚ ꯍ꯭ꯌꯨꯃꯦꯅꯤꯇꯤ ꯍꯥꯏꯕ ꯁ꯭ꯂꯣꯒꯥꯟ ꯂꯥꯎꯗꯨꯅ ꯂꯥꯛꯂꯤ ꯍꯥꯏꯅꯁꯨ ꯐꯣꯡꯗꯣꯛꯂꯝꯈꯤ꯫ CPI Manipur party ꯑꯁꯤꯒꯤ ꯁꯦꯟꯇ꯭ꯔꯦꯜ ꯑꯣꯐꯤꯁꯀꯤ ꯁꯦꯀ꯭ꯔꯦꯇꯔꯤ ꯖꯦꯅꯔꯦꯜ D ꯔꯥꯖꯥ ꯑꯃꯗꯤ ꯁꯦꯟꯇ꯭ꯔꯦꯜ ꯑꯦꯛꯖꯤꯀ꯭ꯌꯨꯇꯤꯚꯀ ꯂꯣꯏꯅꯅ ꯃꯅꯤꯄꯨꯔꯒꯤ ꯃꯐꯝ ꯀꯌꯥꯗ ꯑꯃꯗꯤ ꯁ꯭ꯇꯦꯠ ꯀꯌꯥꯒꯤ ꯀꯣꯅꯨꯡꯁꯤꯡꯗ ꯁꯣꯂꯤꯗꯔꯤꯇꯤ ꯃꯅꯤꯄꯨꯔ ꯍꯥꯏꯕ ꯈꯣꯜꯂꯥꯎꯒ ꯂꯣꯏꯅꯅ ꯈꯣꯡꯖꯪ ꯆꯪꯁꯤꯟꯗꯨꯅ ꯂꯥꯛꯂꯤꯕꯅꯤ ꯍꯥꯏꯗꯨꯅ ꯑꯣꯜ ꯄꯥꯔꯇꯤ ꯃꯤꯇꯤꯡ ꯀꯧꯕꯤꯌꯨ ꯍꯥꯏꯅꯁꯨ ꯒꯕꯔꯅꯔꯗ ꯇꯛꯁꯤꯟꯕꯒ ꯂꯣꯏꯅꯅ ꯃꯤꯐꯝ ꯑꯁꯤꯗ ꯋꯥꯊꯣꯛ ꯑꯁꯤꯒꯤ ꯄꯨꯔꯛꯅꯅꯕꯒꯤ ꯂꯝꯕꯤ ꯌꯥꯠꯄꯗ ꯃꯇꯦꯡ ꯑꯣꯏꯒꯅꯤ ꯍꯥꯏꯅꯁꯨ ꯐꯣꯡꯗꯣꯛꯂꯝꯈꯤ ꯍꯥꯏꯔꯤ꯫ ꯉꯔꯥꯡ CPIꯒꯤ ꯃꯤꯍꯨꯠꯁꯤꯡꯅ ꯒꯕꯔꯅꯔꯗ ꯃꯦꯃꯣꯔꯦꯟꯗꯝ ꯑꯃ ꯄꯤꯁꯤꯟꯗꯨꯅ ꯐꯣꯡꯗꯣꯛꯂꯝꯈꯤꯕ ꯋꯥꯐꯝꯁꯤꯡ ꯑꯗꯨꯒꯤ ꯈꯟꯅꯅꯕ ꯈꯔ ꯁꯣꯏꯗꯅ ꯐꯒꯅꯤ ꯍꯥꯏꯕꯒꯤ ꯊꯥꯖꯕ ꯄꯥꯔꯇꯤ ꯑꯁꯤꯒꯤ ꯃꯥꯏꯀꯩꯗꯒꯤ ꯐꯣꯡꯗꯣꯛꯂꯤ꯫ ꯁꯦꯀ꯭ꯌꯨꯔꯤꯇꯤꯁꯤꯡꯅ ꯃ꯭ꯌꯥꯟꯃꯥꯔ ꯑꯃꯗꯤ ꯏꯟꯗꯤꯌꯥꯒꯤ ꯉꯝꯈꯩꯗ ꯗ꯭ꯔꯒ ꯂꯂꯣꯟꯕꯁꯤꯡ ꯊꯤꯡꯅꯅꯕ ꯅꯧꯅ ꯄꯥꯏꯈꯠꯄ ꯊꯧꯗꯣꯛꯁꯤꯡ ꯊꯦꯡꯅꯕꯗ ꯇ꯭ꯔꯛ ꯆꯠꯄ ꯌꯥꯕ ꯑꯔꯣꯟꯕ ꯇꯅꯦꯜ ꯁꯦꯝꯂꯝꯕ ꯊꯦꯡꯅꯈ꯭ꯔꯦ ꯍꯥꯏꯔꯤ꯫ ꯗꯥꯏꯔꯦꯛꯇꯣꯔꯦꯠ ꯑꯣꯐ ꯔꯦꯚꯤꯅ꯭ꯌꯨ ꯏꯟꯇꯦꯂꯤꯖꯦꯟꯁ, DRIꯅ ꯑꯁꯥꯝ ꯑꯃꯁꯨꯡ ꯇ꯭ꯔꯤꯄꯨꯔꯥꯗ ꯆꯠꯊꯕ ꯑꯣꯄꯔꯦꯁꯟ ꯑꯃꯗ ꯃꯦꯊꯥꯝꯐꯦꯇꯥꯃꯤꯟ ꯇꯦꯕ꯭ꯂꯦꯠ ꯀꯦꯖꯤ 32 ꯐꯥꯒꯠꯄ ꯉꯝꯈ꯭ꯔꯦ꯫ ꯊꯥ ꯑꯁꯤꯒꯤ 19ꯗ DRIꯅ ꯑꯁꯥꯝꯒꯤ ꯀꯁꯥꯔ ꯗꯤꯁꯇ꯭ꯔꯤꯛꯇꯒꯤ ꯗꯔꯕꯥꯔ ꯃꯥꯔꯀꯦꯠꯇꯒꯤ ꯃꯦꯊꯥꯝꯐꯦꯇꯥꯃꯤꯟ ꯀꯦꯖꯤ 26 ꯐꯥꯒꯠꯄ ꯉꯝꯈꯤ꯫ ꯍꯥꯏꯔꯤꯕ ꯄꯣꯠꯂꯝ ꯑꯗꯨ ꯃꯤꯖꯣꯔꯥꯝ ꯐꯥꯎꯔꯒ ꯃ꯭ꯌꯥꯟꯃꯥꯔꯗꯒꯤ ꯏꯟꯗꯤꯌꯥ ꯇꯝꯅ ꯄꯨꯁꯤꯜꯂꯛꯄꯅꯤ꯫ ꯑꯁꯥꯝ ꯔꯥꯏꯐꯜꯁꯀꯤ ꯃꯇꯦꯡꯒ ꯂꯣꯏꯅꯅ ꯄꯣꯠꯂꯝꯁꯤꯡ ꯑꯗꯨ ꯃꯤ ꯑꯃꯗꯒꯤ ꯐꯥꯈꯤꯕꯅꯤ꯫ ꯃꯤꯅꯤꯁꯇ꯭ꯔꯤ ꯑꯣꯐ ꯍꯣꯝ ꯑꯦꯐꯤꯌꯔꯁꯀꯤ ꯆꯦꯔꯣꯜ ꯑꯃꯒꯤ ꯃꯇꯨꯡ ꯏꯟꯅ ꯐꯥꯒꯠꯂꯕ ꯗ꯭ꯔꯒꯁꯤꯡ ꯑꯗꯨ ꯃꯥꯂꯦꯝꯒꯤ ꯀꯩꯊꯦꯜꯒꯤ ꯃꯃꯜꯗ ꯂꯨꯄꯥ ꯀ꯭ꯔꯣꯔ 26 ꯂꯣꯝꯒꯤ ꯑꯣꯏꯒꯅꯤ ꯍꯥꯏꯔꯤ꯫ ꯍꯥꯏꯔꯤꯕ ꯗ꯭ꯔꯒ ꯑꯗꯨ ꯁꯨꯔꯨꯡ ꯑꯃ ꯐꯥꯎꯔꯒ ꯑꯁꯣꯛ ꯂꯦꯟ ꯑꯃꯗ ꯄꯨꯔꯛꯄꯅꯤ ꯍꯥꯏꯔꯤ꯫ ꯍꯧꯈꯤꯕ ꯖꯅꯋꯥꯔꯤ 20ꯗꯁꯨ DRIꯅ ꯑꯒꯔꯇꯂꯥꯗ ꯇ꯭ꯔꯛ ꯑꯃꯗꯒꯤ ꯂꯨꯄꯥ ꯀꯣꯇꯤ 6 ꯂꯣꯝꯒꯤ ꯑꯣꯏꯒꯗꯕ ꯃꯦꯊꯥꯝꯐꯦꯇꯥꯃꯤꯟ ꯀꯦꯖꯤ 6 ꯐꯥꯒꯠꯄ ꯉꯝꯈꯤ꯫ ꯗ꯭ꯔꯒꯁꯤꯡ ꯑꯗꯨ ꯇ꯭ꯔꯛꯀꯤ ꯗꯦꯁꯕꯣꯔꯗꯇ ꯍꯥꯞꯇꯨꯅ ꯄꯨꯔꯛꯄꯅꯤ꯫ ꯗ꯭ꯔꯒ ꯑꯗꯨ ꯄꯨꯔꯛꯄ ꯃꯤ ꯑꯅꯤꯁꯨ ꯐꯥꯒꯠꯄ ꯉꯝꯈꯤ꯫ ꯆꯠꯂꯤꯕ ꯁꯦꯟꯕꯥ ꯆꯍꯤ ꯍꯧꯔꯛꯄꯗ ꯑꯋꯥꯡ ꯅꯣꯡꯄꯣꯛ ꯁ꯭ꯇꯦꯠ ꯈꯛꯇꯗ ꯗ꯭ꯔꯒ ꯂꯂꯣꯟꯕꯒꯤ ꯀꯦꯁ 36 ꯔꯦꯖꯤꯁꯇꯔ ꯇꯧꯈ꯭ꯔꯦ꯫ ꯀꯦꯁꯁꯤꯡ ꯑꯗꯨꯒ ꯃꯔꯤ ꯂꯩꯅꯅ ꯃꯤꯑꯣꯏ 70 ꯐꯥꯕꯗ ꯅꯨꯄꯤ ꯇꯔꯦꯠ ꯌꯥꯎꯔꯤ ꯍꯥꯏꯔꯤ꯫ ꯊꯥ ꯑꯁꯤꯒꯤ 22ꯗ ꯂꯝꯐꯦꯜꯗ ꯂꯩꯕ ꯌꯨꯅꯤꯚꯔꯁꯦꯜ ꯃꯗꯔꯁ ꯑꯣꯔꯒꯅꯥꯏꯖꯦꯁꯟ, UMOꯒꯤ ꯑꯣꯐꯤꯁꯇ ꯄꯥꯡꯊꯣꯛꯄ ꯄꯥꯎꯒꯤ ꯃꯤꯐꯝꯗ ꯃꯁꯥꯒꯤ ꯆꯍꯤ 19 ꯈꯛꯇ ꯉꯥꯏꯔꯤꯕꯤ ꯅꯨꯄꯤ ꯃꯆꯥ ꯑꯃꯅ ꯃꯍꯥꯛꯀꯤ ꯏꯀꯥꯏ ꯈꯨꯝꯅꯕ ꯄꯣꯛꯃꯤꯟꯅꯕ ꯃꯕꯨꯡ ꯌꯥꯏꯃꯅ ꯃꯥꯡꯍꯟꯕꯤꯔꯦ ꯑꯃꯁꯨꯡ ꯃꯁꯤꯅ ꯃꯔꯝ ꯑꯣꯏꯗꯨꯅ ꯅꯥꯎꯄꯨꯔꯛꯈ꯭ꯔꯦ ꯍꯥꯏꯕ ꯋꯥꯐꯝ ꯃꯍꯥꯛ ꯃꯁꯥ ꯈꯛꯇ ꯅꯠꯇꯅ UMOꯒꯤ ꯄ꯭ꯔꯁꯤꯗꯦꯟꯠ ꯃꯣꯏꯔꯥꯡꯊꯦꯝ ꯁꯣꯔꯣꯅ ꯄꯥꯎꯃꯤꯁꯤꯡꯗ ꯐꯣꯡꯗꯣꯛꯈ꯭ꯔꯕ ꯃꯇꯨꯡꯗ ꯃꯕꯨꯡ ꯑꯗꯨ ꯉꯔꯥꯡ ꯅꯨꯃꯤꯗꯥꯡ ꯁꯛꯈꯪꯗꯕꯁꯤꯡꯅ ꯅꯣꯡꯃꯩꯅ ꯀꯥꯞꯇꯨꯅ ꯍꯥꯠꯂꯝꯂꯦ ꯍꯥꯏꯔꯤ꯫ ꯊꯧꯗꯣꯛ ꯑꯁꯤꯒꯤ ꯃꯇꯥꯡꯗ ꯐꯪꯕ ꯄꯥꯎ ꯑꯃꯒꯤ ꯃꯇꯨꯡ ꯏꯟꯅ ꯉꯔꯥꯡ ꯅꯨꯃꯤꯗꯥꯡ ꯄꯨꯡ 7 ꯈꯔ ꯍꯦꯜꯂꯛꯄ ꯑꯗꯨꯋꯥꯏꯗ ꯁꯛꯈꯪꯗꯕ ꯃꯤꯑꯣꯏ ꯈꯔꯅ ꯃꯍꯥꯛꯄꯨ ꯏꯝꯐꯥꯜ ꯏꯁꯀꯤ ꯂꯝꯂꯥꯏ ꯄꯨꯂꯤꯁ ꯁ꯭ꯇꯦꯁꯟꯅ ꯀꯣꯟꯕ ꯋꯥꯏꯇꯣꯟ ꯃꯃꯥꯡ ꯃꯅꯤꯖꯥꯏ ꯁ꯭ꯀꯨꯜꯗ ꯅꯣꯡꯃꯩꯅ ꯀꯥꯞꯇꯨꯅ ꯍꯥꯠꯂꯝꯕꯅꯤ ꯍꯥꯏꯔꯤ꯫ ꯁꯛꯈꯪꯗꯕꯁꯤꯡ ꯑꯗꯨꯅ ꯃꯍꯥꯛꯀꯤ ꯃꯈꯨꯠ ꯑꯅꯤ ꯇꯨꯡꯃꯨꯟꯅꯕꯇ ꯅꯠꯇꯅ ꯃꯃꯤꯠꯁꯨ ꯈꯨꯗꯩ ꯑꯃꯅ ꯆꯦꯠꯅ ꯄꯨꯜꯂꯝꯈꯤ ꯍꯥꯏꯔꯤ꯫ ꯃꯍꯥꯛꯀꯤ ꯃꯀꯣꯛꯇ ꯅꯣꯡꯃꯩ ꯃꯔꯨ ꯑꯃꯒꯤ ꯄꯥꯟꯐꯝ ꯂꯩꯔꯝꯈꯤ꯫ ꯊꯧꯗꯣꯛ ꯑꯁꯤꯒꯤ ꯄꯥꯎ ꯇꯥꯕꯒ ꯃꯐꯝ ꯑꯗꯨꯗ ꯏꯝꯐꯥꯜ ꯏꯁ ꯄꯨꯂꯤꯁꯅ ꯆꯪꯁꯤꯟꯗꯨꯅ ꯃꯍꯥꯛꯀꯤ ꯍꯛꯆꯥꯡ ꯂꯧꯈꯠꯂꯕ ꯃꯇꯨꯡ ꯄꯣꯁꯠꯃꯣꯔꯇꯦꯝ ꯑꯦꯛꯖꯥꯃꯤꯅꯦꯁꯟ ꯇꯧꯅꯅꯕꯒꯤꯗꯃꯛ ꯖꯦꯅꯤꯝꯁꯀꯤ ꯃꯤꯔꯦꯜ ꯁꯪꯗ ꯊꯝꯈ꯭ꯔꯦ ꯍꯥꯏꯔꯤ꯫ ꯄꯨꯂꯤꯁꯇꯒꯤ ꯐꯪꯕ ꯄꯥꯎ ꯑꯃꯒꯤ ꯃꯇꯨꯡ ꯏꯟꯅ ꯂꯩꯈꯤꯗ꯭ꯔꯕ ꯃꯤꯑꯣꯏ ꯑꯁꯤ ꯃꯣꯏꯔꯥꯡ ꯈꯣꯏꯔꯨ ꯂꯩꯀꯥꯏꯗꯒꯤ ꯍꯧꯖꯤꯛꯅ ꯉꯥꯡꯈ꯭ꯔ ꯂꯋꯥꯏ ꯄꯥꯋꯔ ꯍꯥꯎꯁꯇ ꯂꯩꯕ ꯍꯦꯃꯥꯝ ꯖꯣꯟꯁꯟ ꯑꯦꯂꯥꯏꯁ ꯃꯅꯤ, ꯆꯍꯤ 30, ꯑꯄꯣꯛꯄ S Biren ꯀꯧꯕ ꯃꯤꯑꯣꯏ ꯑꯃꯅꯤ ꯍꯥꯏꯔꯤ꯫ ꯄꯟꯕ ꯌꯥꯕꯗꯤ ꯊꯥ ꯑꯁꯤꯒꯤ 22ꯗ UMOꯒꯤ ꯑꯣꯐꯤꯁꯇ ꯄꯥꯡꯊꯣꯛꯈꯤꯕ ꯄꯥꯎꯒꯤ ꯃꯤꯐꯝꯗ ꯃꯍꯥꯛꯀꯤ ꯃꯆꯟꯅꯨꯄꯤꯅ ꯄꯥꯎꯃꯤꯁꯤꯡꯗ ꯃꯕꯨꯡ ꯑꯁꯤ ꯍꯧꯖꯤꯛ ꯑꯟꯗꯔꯒ꯭ꯔꯥꯎꯟ ꯑꯣꯔꯒꯅꯥꯏꯖꯦꯁꯟ ꯑꯃꯗ ꯌꯥꯎꯕ ꯃꯤꯑꯣꯏ ꯑꯃꯅꯤ ꯍꯥꯏꯅꯁꯨ ꯐꯣꯡꯗꯣꯛꯈꯤꯕꯅꯤ꯫ ꯍꯧꯈꯤꯕ ꯀꯨꯝꯖꯥ 2024ꯗ ꯊꯧꯕꯥꯜ ꯗꯤꯁꯇ꯭ꯔꯤꯛ ꯄꯨꯂꯤꯁꯅ ꯗꯤꯁꯇ꯭ꯔꯤꯛ ꯑꯁꯤꯒꯤ ꯂꯣ ꯑꯦꯟ ꯑꯣꯔꯗꯔ ꯅꯤꯡꯊꯤꯅ ꯉꯥꯛ ꯁꯦꯟꯕꯒ ꯂꯣꯏꯅꯅ ꯇꯣꯉꯥꯟ ꯇꯣꯉꯥꯟꯕ ꯂꯥꯜꯍꯧꯂꯨꯞꯀꯤ ꯃꯤꯑꯣꯏ 64 ꯈꯨꯠꯂꯥꯏ ꯀꯌꯥꯒ ꯂꯣꯏꯅꯅ ꯐꯥꯒꯠꯄ ꯉꯝꯈꯤ꯫ ꯂꯣꯏꯅꯅ ꯗꯤꯁꯇ꯭ꯔꯤꯛ ꯑꯁꯤꯒꯤ ꯇꯣꯉꯥꯟ ꯇꯣꯉꯥꯟꯕ ꯄꯨꯂꯤꯁ ꯁ꯭ꯇꯦꯁꯟꯁꯤꯡꯗ ꯔꯦꯖꯤꯁꯇꯔ ꯇꯧꯈꯤꯕ ꯀꯦꯁ 496ꯀꯤ ꯋꯥꯔꯣꯏꯁꯤꯟ ꯄꯨꯔꯛꯄ ꯉꯝꯈꯤ꯫ ꯍꯨꯔꯥꯟꯈꯤꯕ ꯑꯃꯗꯤ ꯂꯥꯛꯈꯤꯕ ꯒꯥꯔꯤ ꯀꯌꯥ ꯑꯃ ꯐꯥꯒꯠꯄ ꯉꯝꯈꯤ꯫ ꯊꯧꯕꯥꯜ ꯗꯤꯁꯇ꯭ꯔꯤꯛ ꯄꯨꯂꯤꯁꯀꯤ SP ꯑꯣꯐꯤꯁꯇꯒꯤ ꯐꯪꯕ ꯃꯃꯥꯡ ꯆꯍꯤꯒꯤ ꯑꯦꯆꯤꯚꯃꯦꯟꯠ ꯔꯤꯄꯣꯔꯠꯀꯤ ꯃꯇꯨꯡ ꯏꯟꯅ, ꯗꯤꯁꯇ꯭ꯔꯤꯛ ꯄꯨꯂꯤꯁꯅ ꯍꯧꯈꯤꯕ ꯆꯍꯤꯒꯤ ꯖꯅꯋꯥꯔꯤ ꯊꯥꯗꯒꯤ ꯗꯤꯁꯦꯝꯕꯔ ꯊꯥ ꯂꯣꯏꯕ ꯐꯥꯎꯕꯗ ꯑꯥꯏꯟꯅ ꯊꯤꯡꯈ꯭ꯔꯕ ꯂꯥꯜꯍꯧꯂꯨꯞ 14ꯒꯤ ꯄꯨꯟꯅ ꯂꯥꯜꯍꯧꯕ 64 ꯐꯥꯒꯠꯄ ꯉꯝꯈꯤ꯫ ꯗꯤꯁꯇ꯭ꯔꯤꯛ ꯄꯨꯂꯤꯁꯅ ꯐꯥꯒꯠꯈ꯭ꯔꯕ ꯂꯥꯜꯍꯧꯂꯨꯞꯁꯤꯡ ꯑꯗꯨꯗꯤ United People's Party of Kangleipak, UPPKꯒꯤ cadre ꯑꯍꯨꯝ, ꯀꯪꯂꯩꯄꯥꯛ ꯀꯝꯃꯨꯅꯤꯁꯠ ꯄꯥꯔꯇꯤ ꯑꯣꯐ ꯀꯪꯂꯩꯄꯥꯛ, ꯇꯥꯏꯕꯪ ꯉꯥꯟꯕꯒꯤ ꯀꯦꯗꯔ ꯇꯔꯨꯛ, KCP ꯅꯣꯌꯣꯟꯒꯤ ꯀꯦꯗꯔ ꯑꯃ, KCP ꯅꯣꯡꯗ꯭ꯔꯦꯟꯈꯣꯝꯕꯒꯤ ꯀꯦꯗꯔ ꯃꯉꯥ, KCP PWGꯒꯤ ꯀꯦꯗꯔ ꯃꯥꯄꯜ, KCP PWG ꯂꯝꯌꯥꯟꯕ ꯈꯨꯃꯟꯒꯤ ꯀꯦꯗꯔ ꯑꯍꯨꯝ, KCP city ꯃꯩꯇꯩꯒꯤ ꯀꯦꯗꯔ ꯃꯉꯥ, UNLF ꯅꯤꯉꯣꯜ ꯃꯆꯥꯒꯤ ꯀꯦꯗꯔ ꯑꯅꯤ, UNLFPꯒꯤ ꯀꯦꯗꯔ 12, ꯀꯪꯂꯩ ꯌꯥꯋꯣꯜ ꯀꯟꯅ ꯂꯨꯞ KYKLꯒꯤ ꯀꯦꯗꯔ ꯑꯍꯨꯝ, KYKL ꯐꯦꯛꯁꯟꯒꯤ ꯀꯦꯗꯔ ꯑꯅꯤ, ꯄ꯭ꯔꯤꯄꯥꯛ ꯄ꯭ꯔꯣꯒꯤ ꯀꯦꯗꯔ ꯇꯔꯨꯛ, ꯌꯨꯅꯥꯏꯇꯦꯗ ꯔꯤꯚꯣꯂꯨꯁꯅꯔꯤ ꯐ꯭ꯔꯟꯠ, URFꯀꯤ ꯀꯦꯗꯔ ꯑꯃ ꯑꯃꯁꯨꯡ ꯄ꯭ꯔꯤꯄꯥꯛꯀꯤ ꯀꯦꯗꯔ ꯇꯔꯨꯛꯅꯤ꯫ ꯗꯤꯁꯇ꯭ꯔꯤꯛ ꯄꯨꯂꯤꯁꯅ ꯆꯍꯤ ꯑꯁꯤꯗ ꯄꯨꯟꯅ ꯇꯣꯉꯥꯟ ꯇꯣꯉꯥꯟꯕ ꯃꯈꯜꯒꯤ ꯅꯣꯡꯃꯩ ꯃꯁꯤꯡ ꯄꯨꯟꯅ 166, ꯃꯦꯒꯥꯖꯤꯟ 122, ꯀꯥꯔꯇ꯭ꯔꯤꯖ 216, ꯁꯦꯜ 156, ꯑꯦꯛꯁꯄ꯭ꯂꯣꯁꯤꯚ 249 ꯑꯃꯁꯨꯡ ꯅꯣꯡꯃꯩ 1158 ꯐꯥꯒꯠꯄ ꯉꯝꯈꯤ꯫ ꯃꯁꯤꯒꯤ ꯃꯅꯨꯡꯗ ꯄꯤꯁꯇꯣꯜ ꯑꯍꯨꯝ, 9 MM ꯄꯤꯁꯇꯣꯜ 46, 7.65 MM ꯄꯤꯁꯇꯣꯜ ꯑꯃ, .32ꯒꯤ ꯄꯤꯁꯇꯣꯜ 12, M20 ꯄꯤꯁꯇꯣꯜ ꯑꯃ, ꯔꯤꯚꯣꯜꯚꯔ ꯑꯅꯤ, 303 ꯔꯥꯏꯐꯜ ꯃꯔꯤ, 9 MM SMG ꯀꯥꯔꯕꯥꯏꯟ 23 ꯑꯃꯁꯨꯡ ꯀꯥꯔꯕꯥꯏꯟ ꯑꯃ, 7.62 SLR ꯔꯥꯏꯐꯜꯁ ꯃꯔꯤ, ꯏꯟꯁꯥꯁ ꯔꯥꯏꯐꯜ ꯑꯅꯤ, AK-47 ꯑꯍꯨꯝ, AK-56 ꯑꯍꯨꯝ, AK ꯔꯥꯏꯐꯜ ꯑꯅꯤ, SBBL, DBBL 27 ꯌꯥꯎꯔꯤ꯫ ꯆꯍꯤ ꯑꯁꯤꯗ ꯗꯤꯁꯇ꯭ꯔꯤꯛ ꯄꯨꯂꯤꯁꯅ ꯃꯤꯑꯣꯏ ꯃꯔꯤ ꯔꯦꯁꯀ꯭ꯌꯨ ꯇꯧꯕ ꯉꯝꯈꯤ, ꯑꯗꯨꯒ ꯒꯥꯔꯤ ꯍꯨꯔꯥꯟꯕ ꯃꯤꯑꯣꯏ ꯅꯤꯄꯥꯜ ꯐꯥꯒꯠꯄ ꯉꯝꯈꯤ꯫ ꯇꯣꯉꯥꯟ ꯇꯣꯉꯥꯟꯕ ꯚꯦꯍꯤꯀꯜ 27 ꯔꯤꯀꯣꯚꯔ ꯇꯧꯕ ꯉꯝꯈꯤ꯫ ꯑꯃꯔꯣꯝꯗ, ꯍꯧꯈꯤꯕ ꯆꯍꯤꯒꯤ ꯑꯦꯄ꯭ꯔꯤꯜ ꯊꯥꯗ ꯄꯥꯡꯊꯣꯛꯈꯤꯕ 18ꯁꯨꯕ ꯂꯣꯛ ꯁꯚꯥ ꯃꯤꯈꯜ ꯃꯃꯥꯡꯗ ꯗꯤꯁꯇ꯭ꯔꯤꯛ ꯄꯨꯂꯤꯁꯅ ꯆꯠꯊꯈꯤꯕ ꯗ꯭ꯔꯥꯏꯚꯇ ꯌꯨ ꯂꯤꯇꯔ 3685, ꯌꯨꯉꯥꯡ ꯕꯣꯇꯜ 76, ꯃꯤꯑꯣꯏ 136ꯇꯒꯤ ꯁꯦꯜ ꯑꯣꯏꯅ ꯂꯨꯄꯥ ꯂꯥꯈ 21 ꯐꯥꯒꯠꯄ ꯉꯝꯈꯤ꯫ ꯃꯁꯤꯗ ꯅꯠꯇꯅ ꯗꯤꯁꯇ꯭ꯔꯤꯛ ꯑꯁꯤꯗ ꯄꯥꯝꯗꯕ ꯊꯧꯗꯣꯛ ꯑꯃꯠꯇ ꯌꯥꯎꯗꯅ ꯂꯣꯛ ꯁꯚꯥ ꯃꯤꯈꯜ ꯄꯥꯡꯊꯣꯛꯅꯅꯕ ꯍꯣꯠꯅꯕꯗ ꯑꯆꯧꯕ ꯊꯧꯗꯥꯡ ꯂꯧꯈꯤ꯫ ꯆꯍꯤ ꯑꯁꯤꯗ ꯗꯤꯁꯇ꯭ꯔꯤꯛ ꯄꯨꯂꯤꯁꯅ ꯀꯦꯁ 387 ꯔꯦꯖꯤꯁꯇꯔ ꯇꯧꯈꯤ, ꯑꯗꯨꯒ ꯀꯦꯁ 496ꯅ ꯗꯤꯁꯄꯣꯖ ꯇꯧꯈꯤ꯫ ꯀꯦꯁ 69 ꯆꯥꯔꯖ ꯁꯤꯠ ꯇꯧꯈꯤ꯫ ꯀꯦꯁ 427 ꯐꯥꯏꯅꯦꯜ ꯔꯤꯄꯣꯔꯠ ꯇꯧꯈꯤ, ꯑꯗꯨꯒ ꯅꯨꯄꯤ ꯑꯉꯥꯡꯒꯤ ꯃꯥꯌꯣꯛꯇ ꯆꯠꯊꯕ ꯀ꯭ꯔꯥꯏꯝꯒ ꯃꯔꯤ ꯂꯩꯅꯅ ꯀꯦꯁ 22 ꯔꯦꯖꯤꯁꯇꯔ ꯇꯧꯈꯤ꯫ ꯀꯦꯁ 37ꯅ ꯗꯤꯁꯄꯣꯖ ꯇꯧꯕ ꯉꯝꯈꯤ꯫ ꯆꯍꯤ ꯑꯁꯤꯗ ꯗꯤꯁꯇ꯭ꯔꯤꯛ ꯄꯨꯂꯤꯁꯀꯤ ꯑꯣꯏꯅ ꯁꯥꯏꯕꯔ ꯂꯦꯕ ꯑꯃ ꯈ꯭ꯋꯥꯏꯗꯒꯤ ꯅꯧꯕ ꯁꯣꯐꯋꯦꯌꯔꯒ ꯂꯣꯏꯅꯅ ꯊꯝꯕ ꯉꯝꯈ꯭ꯔꯦ꯫ ꯗꯤꯁꯇ꯭ꯔꯤꯛ ꯍꯦꯗꯀ꯭ꯋꯥꯔꯇꯔꯒꯤ ꯀꯟꯐꯔꯦꯟꯁ ꯍꯣꯜ ꯚꯤꯗꯤꯑꯣ ꯀꯟꯐꯔꯦꯟꯁꯤꯡꯒꯤ ꯈꯨꯗꯣꯡꯆꯥꯕ ꯂꯩꯍꯟꯕꯒ ꯂꯣꯏꯅꯅ ꯁ꯭ꯇꯦꯠ ꯑꯣꯐ ꯑꯥꯔꯠ ꯀꯟꯐꯔꯦꯟꯁ ꯍꯣꯜꯒꯤ ꯊꯥꯛꯇ ꯁꯦꯝꯖꯤꯟꯕ ꯉꯝꯈ꯭ꯔꯦ꯫ ꯌꯥꯏꯔꯤꯄꯣꯛ SDPO office ꯁꯦꯝꯖꯤꯟꯕ, ꯍꯩꯔꯣꯛ ꯑꯃꯁꯨꯡ ꯊꯧꯕꯥꯜ ꯄꯨꯂꯤꯁ ꯁ꯭ꯇꯦꯁꯟꯗ ꯄ꯭ꯔꯤꯐꯦꯕ꯭ꯔꯤꯀꯦꯇꯦꯗ ꯍꯥꯎꯁ ꯁꯥꯕ ꯉꯝꯈ꯭ꯔꯦ꯫ ꯄꯟꯕ ꯌꯥꯕꯗꯤ ꯆꯍꯤ ꯑꯁꯤꯗꯒꯤ ꯍꯧꯅ ꯗꯤꯁꯇ꯭ꯔꯤꯛ ꯄꯨꯂꯤꯁꯅ ꯗꯤꯁꯇ꯭ꯔꯤꯛ ꯑꯁꯤꯒꯤ ꯕꯦꯁ ꯄꯨꯂꯤꯁ ꯁ꯭ꯇꯦꯁꯟ ꯑꯦꯋꯥꯔꯗ ꯑꯃꯁꯨꯡ ꯕꯦꯁ ꯏꯟꯚꯦꯁꯇꯤꯒꯦꯁꯟ ꯑꯣꯐꯤꯁꯔꯒꯤ ꯑꯦꯋꯥꯔꯗ ꯄꯤꯕꯒꯤ ꯊꯧꯔꯥꯡꯁꯨ ꯄꯥꯏꯈꯠꯄ ꯉꯝꯈ꯭ꯔꯦ꯫ ꯃꯁꯤꯗ ꯅꯠꯇꯅ ꯗꯤꯁꯇ꯭ꯔꯤꯛ ꯄꯨꯂꯤꯁꯅ ꯆꯍꯤ ꯑꯁꯤꯗ ꯄꯨꯂꯤꯁ ꯄꯕ꯭ꯂꯤꯛ ꯔꯤꯂꯦꯁꯟ ꯐꯒꯠꯍꯟꯕꯒꯤꯗꯃꯛꯇ ꯇꯣꯉꯥꯟ ꯇꯣꯉꯥꯟꯕ ꯃꯐꯝꯁꯤꯡꯗ ꯑꯦꯋꯥꯔꯅꯦꯁ ꯀꯦꯝꯄꯦꯟ 23 ꯍꯦꯟꯅ ꯄꯥꯡꯊꯣꯛꯄ ꯉꯝꯈꯤ꯫ ꯍꯧꯈꯤꯕ ꯆꯍꯤꯒꯤ ꯖꯅꯋꯥꯔꯤ 14ꯗ ꯈꯣꯡꯖꯣꯝ ꯋꯥꯔ ꯃꯦꯃꯣꯔꯤꯌꯦꯜ ꯒꯦꯠ ꯃꯅꯥꯛꯇꯒꯤ ꯈꯣꯡꯁꯥꯟꯕ ꯍꯧꯈꯤꯕ ꯏꯟꯗꯤꯌꯟ ꯅꯦꯁꯅꯦꯜ ꯀꯣꯡꯒ꯭ꯔꯦꯁꯀꯤ ꯂꯨꯆꯤꯡꯕ ꯔꯥꯍꯨꯜ ꯒꯥꯟꯙꯤꯒꯤ ꯚꯥꯔꯠ ꯖꯣꯔꯣ ꯖꯥꯇ꯭ꯔꯥꯗ ꯗꯤꯁꯇ꯭ꯔꯤꯛ ꯄꯨꯂꯤꯁꯅ ꯈꯣꯡꯆꯠ ꯑꯗꯨꯕꯨ ꯏꯪꯅ ꯆꯤꯛꯅ ꯌꯩꯈꯥꯏ ꯊꯤꯟꯒꯥꯏꯕ ꯂꯩꯇꯅ ꯄꯥꯡꯊꯣꯛꯅꯅꯕ ꯍꯣꯠꯅꯕꯗ ꯂꯧꯈꯤꯕ ꯊꯧꯗꯥꯡ, ꯍꯧꯈꯤꯕ ꯑꯣꯛꯇꯣꯕꯔ 31ꯗ ꯗꯤꯁꯇ꯭ꯔꯤꯛ ꯑꯦꯗꯃꯤꯅꯤꯁꯇ꯭ꯔꯦꯁꯟꯅ ꯁꯤꯟꯕ ꯔꯟ ꯐꯣꯔ ꯌꯨꯅꯤꯇꯤꯒꯤ ꯊꯧꯔꯝꯗ ꯗꯤꯁꯇ꯭ꯔꯤꯛ ꯄꯨꯂꯤꯁ ꯄꯔꯁꯅꯦꯜꯁꯤꯡꯅ ꯁꯔꯨꯛ ꯌꯥꯈꯤꯕ ꯁꯤꯡꯊꯥꯅꯤꯡꯉꯥꯏ ꯑꯣꯏꯈꯤ꯫ ꯆꯍꯤ ꯑꯁꯤꯗꯒꯤ ꯍꯧꯅ ꯗꯤꯁꯇ꯭ꯔꯤꯛ ꯄꯨꯂꯤꯁꯅ ꯗꯤꯁꯇ꯭ꯔꯤꯛ ꯑꯁꯤꯒꯤ ꯇꯣꯉꯥꯟ ꯇꯣꯉꯥꯟꯕ ꯃꯐꯝ 25ꯗ ꯅꯥꯀꯥ ꯆꯦꯛ ꯄꯣꯏꯟꯠ ꯍꯥꯡꯗꯨꯅ ꯄꯨꯡ 24 ꯃꯤꯀꯨꯞ ꯅꯥꯍꯨꯝꯁꯤꯡꯅ ꯆꯦꯛꯁꯤꯟꯅ ꯁꯦꯟꯅꯗꯨꯅ ꯗꯤꯁꯇ꯭ꯔꯤꯛ ꯑꯁꯤꯗ ꯄꯥꯝꯗꯕ ꯊꯧꯗꯣꯛ ꯊꯣꯛꯇꯅꯕ ꯊꯕꯛ ꯂꯧꯈꯠꯄ ꯍꯧꯈ꯭ꯔꯦ꯫ ꯍꯥꯏꯔꯤꯕ ꯆꯦꯛ ꯄꯣꯁꯠꯁꯤꯡ ꯑꯁꯤꯗ CDO, CRPF, BSFꯀꯤ ꯄꯔꯁꯅꯦꯜꯁꯤꯡ ꯄꯨꯟꯅ ꯗ꯭ꯌꯨꯇꯤ ꯇꯧꯃꯤꯟꯅꯔꯤ꯫ ꯗꯤꯁꯇ꯭ꯔꯤꯛ ꯄꯨꯂꯤꯁ ꯑꯃꯗꯤ ꯁꯦꯟꯇ꯭ꯔꯦꯜ ꯁꯦꯀ꯭ꯌꯨꯔꯤꯇꯤ ꯐꯣꯔꯁꯁꯤꯡꯅ ꯑꯀꯟꯕ ꯆꯦꯛꯁꯤꯟ ꯊꯧꯔꯥꯡ ꯂꯧꯈꯠꯇꯨꯅ ꯗꯤꯁꯇ꯭ꯔꯤꯛ ꯑꯁꯤꯗ ꯃꯈꯥ ꯇꯥꯅ ꯁꯥꯟꯇꯤ ꯔꯛꯁꯥꯒꯤ ꯐꯤꯕꯝ ꯍꯦꯟꯅ ꯐꯒꯠꯅꯅꯕ ꯍꯣꯠꯅꯕꯗ ꯑꯆꯧꯕ ꯊꯧꯗꯥꯡ ꯂꯧꯔꯤ꯫ ꯑꯔꯣꯏꯕꯗ ꯃꯔꯨꯑꯣꯏꯕ ꯄꯥꯎ ꯑꯃꯨꯛ ꯍꯟꯅ꯫ 12ꯁꯨꯕ ꯃꯅꯤꯄꯨꯔ ꯂꯦꯖꯤꯁꯂꯦꯇꯤꯚ ꯑꯦꯁꯦꯝꯕ꯭ꯂꯤꯒꯤ ꯇꯔꯦꯠꯁꯨꯕ ꯃꯤꯐꯝ ꯃꯊꯪ ꯊꯥ ꯐꯦꯕ꯭ꯔꯨꯋꯥꯔꯤ 10ꯗꯒꯤ ꯐꯝꯕ ꯍꯧꯔꯒꯅꯤ꯫ ꯀꯥꯡꯄꯣꯛꯄꯤ ꯗꯤꯁꯇ꯭ꯔꯤꯛꯀꯤ ꯂꯨꯡꯖꯥꯡ ꯚꯤꯂꯦꯖꯗ ꯂꯝ ꯑꯦꯀꯔ 35 ꯔꯣꯝꯗ ꯊꯥꯔꯝꯕ ꯄꯣꯄꯤ ꯄꯥꯝꯕꯤꯁꯤꯡ ꯁꯦꯀ꯭ꯌꯨꯔꯤꯇꯤ ꯐꯣꯔꯁꯅ ꯌꯥꯟꯊꯠꯈꯤꯕꯗ ꯆꯤꯐ ꯃꯤꯅꯤꯁꯇꯔ ꯑꯦꯟ ꯕꯤꯔꯦꯟꯅ ꯊꯥꯒꯠꯄ ꯐꯣꯡꯗꯣꯔꯛꯂꯤ꯫ 15ꯁꯨꯕ ꯅꯦꯁꯅꯦꯜ ꯚꯣꯇꯔꯁ ꯗꯦ ꯊꯧꯔꯝ ꯉꯁꯤ ꯂꯩꯕꯥꯛ ꯁꯤꯟꯕ ꯊꯨꯡꯅ ꯄꯥꯡꯊꯣꯛꯅꯔꯤ꯫ ꯃꯅꯤꯄꯨꯔꯗꯁꯨ ꯉꯁꯤ ꯄꯥꯡꯊꯣꯛꯀꯅꯤ꯫ ꯑꯃꯗꯤ ꯁ꯭ꯇꯦꯠ ꯑꯁꯤꯒꯤ ꯃꯐꯝꯁꯤꯡꯗ ꯁꯦꯀ꯭ꯌꯨꯔꯤꯇꯤ ꯐꯣꯔꯁꯅ ꯑꯦꯔꯤꯌꯥ ꯗꯣꯃꯤꯅꯦꯁꯟ ꯑꯃꯗꯤ ꯊꯤꯕ ꯍꯨꯝꯕꯒꯤ ꯊꯕꯛ ꯂꯦꯞꯇꯅ ꯆꯠꯊꯔꯤ꯫ ꯈꯨꯠꯂꯥꯏ ꯀꯌꯥ ꯐꯥꯒꯠꯄ ꯉꯝꯈ꯭ꯔꯦ꯫ ꯄꯣꯄꯤ ꯄꯥꯝꯕꯤ ꯌꯥꯟꯊꯠꯄ ꯂꯦꯞꯇ꯭ꯔꯤ꯫ ꯍꯧꯖꯤꯛꯀꯤ ꯑꯣꯏꯅꯗꯤ ꯃꯃꯤ ꯇꯤꯚꯤꯅ ꯄꯤꯖꯕ ꯃꯅꯤꯄꯨꯔꯤ ꯄꯥꯎ ꯂꯣꯏꯁꯤꯟꯖꯔꯦ꯫ ꯃꯈꯥ ꯇꯥꯕ ꯑꯞꯗꯦꯠꯁꯤꯡꯒꯤꯗꯃꯛ ꯃꯤꯠꯌꯦꯡ ꯇꯥꯗꯨꯅ ꯂꯩꯕꯤꯌꯨ꯫